ꯋꯥꯍꯩꯁꯤꯃꯗꯤ ꯀꯟꯈ꯭ꯔ ꯃꯥꯜꯂꯦ꯫ ꯕꯦꯂꯤꯛ ꯇꯨꯃꯤꯟꯅ ꯃꯃꯤꯠꯇꯒꯤ ꯃꯄꯤ ꯁꯤꯟꯊꯕ ꯃꯈꯩ ꯂꯩꯔꯛꯂꯤ꯫ ꯂꯩꯍꯤ ꯅꯣꯛꯃꯤ ꯅꯣꯛꯃꯤ, "ꯅꯪꯕꯨ ꯅꯨꯡꯁꯤꯕꯁꯦ ꯊꯤꯡꯉꯨ ꯍꯥꯏꯔꯕꯁꯨ ꯑꯩ ꯉꯝꯃꯣꯏ꯫ ꯅꯪꯕꯨꯗꯤ ꯍꯧꯖꯤꯛꯁꯨ ꯅꯨꯡꯁꯤꯔꯤ꯫ ꯑꯗꯨꯕꯨ ꯅꯪ ꯅꯁꯥꯅ ꯈꯥꯖꯈꯤꯕ ꯄꯜ ꯑꯗꯣ ꯑꯩꯅ ꯄꯨꯟꯁꯤꯒꯤ ꯁꯤꯗꯣꯛꯂꯔꯣꯏ꯫" ꯕꯦꯂꯤꯛ ꯁꯨꯈꯨꯝ ꯍꯦꯛ ꯈꯨꯝꯂꯛꯇꯦ꯫ ꯃꯥꯅ ꯀꯞꯂꯤꯕꯗꯨꯁꯨ ꯃꯈꯣꯜ ꯑꯃꯠꯇ ꯊꯣꯛꯂꯛꯇꯦ꯫ ꯑꯗꯨꯅ ꯂꯩꯍꯤꯅꯗꯤ ꯈꯪꯂꯝꯂꯔꯣꯏ꯫ ꯃꯈꯥ ꯇꯥꯔꯛꯏ, "ꯅꯨꯃꯤꯠ ꯑꯗꯨꯗ ꯅꯪꯅ ꯈꯟꯈꯤꯕ ꯑꯩꯗꯣ, ꯑꯗꯨ ꯑꯩꯗꯣ ꯑꯩꯅ ꯈ꯭ꯋꯥꯏꯗꯒꯤ ꯇꯨꯀꯠꯆꯕ ꯑꯩꯅꯤ꯫ ꯄꯥꯝꯖꯕ ꯅꯨꯄꯥꯅ ꯉꯥꯡꯂꯛꯄꯒꯤ ꯏꯀꯥꯏꯕ, ꯑꯗꯨꯒ ꯑꯩꯅ ꯌꯥꯝꯅ ꯅꯨꯡꯁꯤꯕ ꯏꯅꯥꯎ ꯑꯃꯕꯨ ꯑꯩꯅ ꯐꯠꯇꯅ ꯈꯟꯕꯤ ꯈꯟꯕꯒꯤ ꯊꯃꯣꯏ ꯀꯥꯏꯕꯗꯣ ꯑꯃꯨꯛ ꯁꯦꯝꯗꯣꯛꯂꯨꯕ ꯌꯥꯔꯔꯣꯏ꯫ ꯅꯪꯅ ꯉꯝꯂꯗꯤ ꯃꯇꯝꯗꯣ ꯍꯪꯒꯠꯇꯨꯅ ꯁꯦꯝꯗꯣꯛꯑꯣ꯫ ꯑꯗꯨ ꯑꯣꯏꯔꯕꯗꯤ ꯑꯩ ꯅꯪꯕꯨ ꯋꯥꯔꯧꯕ ꯐꯒꯦ꯫" ꯇꯨꯃꯤꯟ ꯇꯨꯃꯤꯟ ꯉꯥꯏꯍꯥꯛ ꯑꯃꯨꯛ ꯂꯩꯅꯩ꯫ "ꯇꯨꯝꯃꯕꯣ?" ꯃꯥꯅ ꯍꯥꯏꯈꯤꯕ ꯋꯥꯍꯩꯁꯤꯡꯗꯣ ꯅꯨꯄꯥꯁꯤꯒꯤ ꯊꯃꯣꯏꯗ ꯀꯔꯤꯃꯠꯇ ꯁꯣꯛꯂꯝꯃꯣꯏ ꯍꯥꯏꯅ ꯈꯟꯈ꯭ꯔ ꯃꯥꯜꯂꯦ꯫ ꯅꯨꯡꯉꯥꯏꯔꯝꯃꯣꯏ ꯍꯥꯏꯕꯒꯤ ꯋꯥꯈꯜ ꯈꯟꯗꯦ꯫ ꯕꯦꯂꯤꯛ ꯇꯞꯅ ꯈꯨꯝꯂꯛꯏ, "ꯇꯨꯝꯗꯦ꯫ ꯑꯩ ꯉꯁꯤꯁꯨ ꯄꯣꯊꯥꯕ ꯌꯥꯔꯔꯣꯏ꯫ ꯑꯩꯅ ꯇꯧꯈꯤꯕ ꯃꯌꯥꯝ ꯑꯗꯨꯒꯤ ꯃꯍꯩꯅꯤ꯫ ꯑꯩ ꯀꯩꯝ ꯈꯟꯗꯦꯗ꯫ ꯀꯩꯅꯣꯝꯗꯤ ꯍꯥꯏꯒꯦ꯫ ꯑꯩꯅ ꯅꯉꯣꯟꯗ ꯉꯥꯡꯈ꯭ꯔꯤꯕꯗꯣ ꯑꯩꯒꯤ ꯏꯆꯟ ꯃꯆꯥꯕꯨ ꯅꯨꯡꯁꯤꯕꯒꯤꯗꯃꯛꯅꯤ꯫ ꯑꯩ ꯅꯨꯃꯤꯠꯇꯣ ꯄꯥꯈꯠꯃꯟꯕꯒꯤ ꯀꯔꯤ ꯍꯥꯏꯅꯤ ꯀꯩꯝ ꯈꯜꯂꯨꯗ꯭ꯔꯤ꯫ ꯀꯔꯤ ꯍꯥꯏꯈꯤ ꯍꯥꯏꯕꯁꯨ ꯑꯩ ꯅꯤꯡꯁꯤꯡꯗ꯭ꯔꯤ꯫ ꯑꯗꯨꯕꯨ ꯁꯤꯃꯗꯤ ꯑꯩ ꯍꯧꯖꯤꯛꯁꯨ ꯅꯤꯡꯁꯤꯡꯉꯤ꯫ ꯅꯨꯃꯤꯠꯇꯣ ꯅꯪ ꯊꯃꯣꯏ ꯐꯖꯅ ꯁꯣꯛꯈ꯭ꯔꯦ ꯍꯥꯏꯕ꯫ ꯍꯣꯏ, ꯑꯩ ꯈꯪꯉꯤ꯫ ꯑꯩ ꯂꯥꯟꯈ꯭ꯔꯦ꯫ ꯌꯥꯝ ꯁꯥꯊꯤꯅ ꯂꯥꯟꯈ꯭ꯔꯦ꯫ ꯑꯩꯕꯨ ꯃꯤꯀꯨꯞ ꯑꯃꯇꯪꯗꯤ ꯄꯣꯊꯥꯕ ꯐꯪꯍꯟꯕꯤꯌꯨꯕ꯫" ꯂꯩꯍꯤ ꯍꯧꯖꯤꯛꯇꯗ ꯋꯥꯈꯜꯗꯨꯅ ꯂꯥꯝꯁꯤꯜꯂꯛꯂ ꯃꯥꯜꯂꯦ꯫ "ꯅꯨꯡꯉꯥꯏꯅ ꯄꯣꯊꯥꯔꯣ꯫ ꯄꯣꯊꯥꯗ꯭ꯔꯕꯗꯤ ꯍꯛꯆꯥꯡ ꯌꯥꯝꯅ ꯁꯣꯛꯀꯅꯤ꯫ ꯅꯪꯁꯨ ꯇꯨꯝꯖꯔꯣ꯫ ꯑꯩꯅ ꯃꯇꯝ ꯑꯃ ꯃꯥꯡꯍꯟꯕꯤꯔꯦ꯫ ꯄꯣꯊꯥꯒꯗꯕ ꯃꯇꯝꯁꯤꯗ꯫ ꯊꯝꯃꯣ, ꯊꯝꯃꯣ꯫" ꯍꯥꯏꯔꯝꯃꯒ ꯀꯣꯜꯗꯨ ꯃꯥꯅ ꯑꯣꯏꯅ ꯀꯛꯈ꯭ꯔꯦ꯫ ꯕꯦꯂꯤꯛ ꯅꯣꯛꯃꯤ ꯅꯣꯛꯃꯤ ꯐꯣꯟꯗꯨꯗ ꯃꯨꯟꯅ ꯌꯦꯡꯗꯨꯅ ꯂꯩ꯫ ꯇꯨꯝꯅꯤꯡꯗꯕꯒꯤ ꯍꯧꯅꯕꯤ ꯋꯥꯆꯞ ꯆꯪꯗꯨꯅ ꯁ꯭ꯇꯦꯇꯁꯁꯤꯡ ꯌꯦꯡꯂꯝꯃꯤ꯫ ꯊꯣꯏꯔꯦꯝꯕ ꯃꯦꯁꯦꯖ ꯐꯠ ꯊꯥꯔꯛꯏ꯫ "ꯇꯨꯝꯃꯨ ꯌꯥꯗ꯭ꯔꯣ ꯅꯪ?" ꯃꯦꯁꯦꯖ ꯍꯜꯂꯤ꯫ "ꯅꯪ ꯀꯩꯗꯧꯔꯤ ꯍꯧꯖꯤꯛꯐꯥꯎ?" "ꯑꯩꯈꯣꯏ ꯃꯥꯅ ꯍꯥꯏꯅꯕ ꯅꯨꯄꯤꯗꯣ ꯋꯥꯔꯤ ꯁꯥꯟꯅ ꯂꯣꯏꯗ ꯉꯥꯏꯔꯤ꯫" "ꯆꯍꯤ ꯀꯌꯥꯃꯨꯛꯀꯤ ꯃꯤꯅꯣ?" "27ꯃꯨꯛ ꯁꯨꯔ ꯃꯥꯜꯂꯦ꯫" "ꯑꯗꯨꯗꯤ ꯒ꯭ꯌꯥꯟ ꯇꯥꯔꯝꯂꯅꯤ꯫" "ꯇꯥꯕ ꯃꯥꯜꯂꯦ꯫ ꯑꯗꯣ ꯑꯩꯒꯤ ꯂꯥꯏꯔꯤ ꯅꯪ ꯉꯥꯟꯕꯅ ꯅꯝꯕꯔ ꯊꯥꯈ꯭ꯔꯦ ꯍꯥꯏ, ꯀꯃꯥꯏ ꯇꯧꯔꯦ? ꯃꯦꯁꯦꯖꯀ ꯊꯥꯖꯟꯕ꯭ꯔꯣ?" "ꯑꯦ, ꯀꯔꯤ ꯀꯔꯤ ꯍꯥꯏꯅꯔꯒꯦ? ꯋꯥꯔꯤ ꯐꯖꯅ ꯁꯥꯟꯅꯔꯕ ꯅꯠꯇ꯭ꯔꯕ? ꯍꯥ?" ꯕꯦꯂꯤꯛ ꯅꯣꯛꯏ꯫ ꯊꯣꯏꯔꯦꯝꯕ ꯏꯔꯥꯡ ꯑꯃꯒ ꯂꯣꯏꯅꯅ, "ꯅꯊꯃꯣꯏꯗꯣ ꯏꯪꯖꯔꯕ ꯅꯠꯇ꯭ꯔꯣ? ꯇꯨꯝꯕ ꯌꯥꯔꯗ꯭ꯔꯣ?" "ꯌꯥꯔꯅꯤ꯫ ꯋꯥꯏ ꯌꯥꯝ ꯁꯪꯉꯦ꯫" ꯑꯔꯣꯠꯄ ꯑꯃ ꯑꯣꯏꯅ ꯊꯝꯈ꯭ꯔꯦ ꯕꯦꯂꯤꯛꯀꯤ ꯋꯥꯔꯤ ꯑꯁꯤꯃꯅ꯫ ꯃꯇꯝ ꯈꯔ ꯍꯧꯈ꯭ꯔꯦ꯫ ꯍꯥꯟꯅꯒꯨꯝ ꯉꯁꯤꯗꯤ ꯂꯣꯠꯇꯨꯅ ꯊꯝꯕ ꯌꯥꯔꯛꯇ꯭ꯔꯦ꯫ ꯅꯨꯡꯁꯤꯅ ꯀꯟꯅ ꯍꯦꯛ ꯅꯤꯡꯉꯥꯏ ꯇꯧꯗꯨꯅ ꯂꯩꯔꯦ, ꯃꯃꯥ ꯎꯅꯒꯦ, ꯃꯃꯥꯒ ꯋꯥꯔꯤ ꯁꯥꯟꯅꯍꯜꯂꯨ, ꯃꯃꯥ ꯎꯅꯤꯡꯉꯤ ꯍꯥꯏꯗꯨꯅ꯫ "ꯑꯩ ꯋꯥ ꯍꯥꯏꯒꯦꯁꯦ, ꯃꯨꯟꯅ ꯇꯥꯎ꯫" "ꯈꯪꯗꯦ ꯑꯝꯇ꯫ ꯑꯩ ꯏꯃꯥꯒ ꯎꯅꯕ ꯌꯥꯗ꯭ꯔꯁꯨ ꯋꯥꯔꯤ ꯑꯃꯨꯛꯇꯪꯗꯤ ꯁꯥꯟꯅꯖꯒꯦꯕ꯫ ꯏꯃꯥ ꯎꯔꯛꯇꯕ ꯌꯥꯝꯅ ꯀꯨꯏꯔꯦꯕ꯫" "ꯉꯥꯏꯈꯣꯁꯦ, ꯉꯥꯏꯈꯣꯁꯦ, ꯑꯝꯇ ꯐꯝꯊꯈꯣ꯫" ꯍꯥꯏꯗꯨꯅ ꯂꯦꯞꯂꯒ ꯏꯁꯧ ꯂꯥꯡꯂꯤꯕꯤ ꯃꯥꯒꯤ ꯕꯦꯝꯒꯤ ꯈꯨꯗꯥꯡꯗꯨ ꯇꯥꯞ ꯄꯥꯏꯗꯨꯅ ꯐꯝꯊꯍꯜꯂꯤ꯫ ꯑꯗꯨꯒ ꯅꯨꯄꯤꯁꯤꯒꯤ ꯃꯈꯨꯠ ꯑꯅꯤꯗꯨ ꯆꯦꯠꯅ ꯄꯥꯏꯁꯤꯟꯅꯗꯨꯅ ꯃꯨꯟꯅ ꯌꯦꯡꯗꯨꯅ, "ꯑꯩꯅ ꯍꯥꯏꯁꯦ ꯃꯨꯟꯅ ꯑꯝꯇ ꯇꯥꯎ꯫" "ꯗꯗꯥ, ꯑꯩ ꯏꯃꯥꯗꯣ ꯌꯥꯝꯅ ꯎꯅꯤꯡꯉꯤ꯫" "ꯏꯃꯥꯗꯣ ꯎꯕ ꯐꯪꯂꯔꯣꯏ ꯑꯃꯨꯛ ꯍꯟꯅ꯫ ꯅꯪꯅ ꯈꯣꯟꯖꯦꯜ ꯇꯥꯒꯦ ꯍꯥꯏꯅ ꯅꯤꯡꯉꯥꯏ ꯇꯧꯔꯤꯕꯗꯨꯁꯨ ꯗꯗꯥꯅ ꯃꯄꯣꯛꯁꯤꯃꯒꯤ ꯊꯨꯡꯍꯟꯕ ꯉꯝꯂꯔꯣꯏ꯫ ꯅꯪꯅ ꯏꯃꯥꯒꯤ ꯃꯁꯛ ꯌꯦꯡꯅꯤꯡꯉꯤ ꯍꯥꯏꯕꯗ ꯃꯁꯤ ꯂꯦꯡꯗ꯭ꯔꯕ ꯏꯃꯥꯒꯤ ꯃꯃꯤ ꯑꯃꯈꯛ ꯅꯠꯇꯅ ꯏꯃꯥ ꯄꯤꯕ ꯑꯩꯅ ꯃꯄꯣꯛꯁꯤꯒꯤ ꯉꯝꯂꯔꯣꯏ꯫ ꯃꯥꯂꯦꯝ ꯄ꯭ꯔꯤꯊꯤꯕꯤ ꯇꯔꯦꯠꯂꯛ ꯀꯣꯏꯗꯨꯅ ꯊꯤꯔꯕꯁꯨ ꯑꯩꯅ ꯑꯩꯒꯤ ꯕꯦꯝꯒꯤ ꯏꯃꯥ ꯄꯤꯕ ꯉꯝꯂꯔꯣꯏ꯫ ꯏꯃꯥꯗꯣ ꯑꯩꯈꯣꯏ ꯃꯌꯥꯝ ꯊꯥꯗꯣꯛꯂꯝꯂꯒ ꯅꯨꯡꯉꯥꯏꯕ ꯁꯪꯁꯥꯔ ꯑꯃꯗ ꯃꯗꯣꯝ ꯂꯩꯔꯨꯔꯒꯦ ꯍꯥꯏꯅ ꯆꯠꯈ꯭ꯔꯕꯅꯦ꯫" ꯋꯥꯗꯣ ꯍꯥꯏꯕ ꯂꯣꯏꯔꯛꯄꯗ ꯃꯨꯟꯅ ꯍꯥꯟꯅꯗꯒꯤ ꯍꯦꯟꯅ ꯍꯛꯆꯤꯟꯅ ꯌꯦꯡꯉꯛꯏ꯫ ꯃꯥꯒꯤ ꯕꯦꯝꯒꯤ ꯃꯥꯏꯊꯣꯡꯗ ꯀꯞꯅꯤꯡꯕꯒꯤ ꯃꯃꯤ ꯇꯥꯗꯦ꯫ ꯆꯞ ꯌꯨꯡꯗꯨꯅ ꯐꯝꯗꯨꯅ ꯂꯩ꯫ ꯉꯥꯟꯕ ꯄꯥꯈꯠꯂꯤ ꯃꯥꯒꯤ ꯁꯤꯒꯨꯝꯕ ꯃꯑꯣꯡꯁꯤ꯫ "ꯏꯃꯥ ꯆꯠꯈ꯭ꯔꯕꯁꯨ ꯅꯪꯒꯤꯗꯃꯛ ꯑꯩ ꯂꯩꯔꯤꯕꯁꯤꯗꯤ꯫" ꯉꯁꯥꯏ ꯃꯈꯩ ꯇꯨꯃꯤꯟꯅ ꯎꯪꯗꯨꯅ ꯐꯝꯂꯝꯕ ꯅꯨꯄꯤꯗꯣ ꯃꯤꯠꯌꯦꯡ ꯑꯃ, ꯋꯥꯔꯧꯕꯒꯤ ꯃꯤꯠꯌꯦꯡ ꯑꯃ ꯌꯦꯡꯉꯛꯏ꯫ ꯅꯪ ꯅꯁꯥ ꯌꯥꯝꯅ ꯁꯣꯟꯕꯗꯨꯗ ꯊꯣꯛꯍꯟꯅꯤꯡꯗꯕ ꯊꯧꯗꯣꯛ ꯊꯣꯛꯀꯗ꯭ꯔꯥ ꯀꯤꯗꯨꯅ ꯃꯇꯝ ꯈꯔ ꯅꯉꯣꯟꯗꯒꯤ ꯋꯥꯐꯝ ꯑꯁꯤ ꯂꯣꯠꯈꯤꯕꯅꯤ꯫ ꯑꯁꯨꯛ ꯌꯥꯝꯅ ꯁꯣꯜꯂꯤꯕ ꯅꯁꯥꯗꯨꯗ ꯑꯩꯅ ꯃꯁꯤꯒꯤ ꯄꯥꯎꯁꯤ ꯇꯝꯂꯕꯗꯤ ꯆꯥꯕ ꯊꯛꯄ ꯌꯥꯗ꯭ꯔꯗꯨꯅ ꯍꯦꯟꯅ ꯐꯤꯕꯝ ꯁꯣꯛꯀꯗ꯭ꯔꯥ ꯍꯥꯏꯅ ꯑꯩꯅ ꯌꯥꯝꯅ ꯄꯥꯈꯠꯈꯤꯕꯒꯤꯅꯤ꯫" ꯅꯨꯡꯁꯤ ꯇꯨꯃꯤꯟꯅ ꯍꯧꯖꯤꯛꯁꯨ ꯌꯦꯡꯂꯤ꯫ ꯀꯞꯄꯁꯨ ꯀꯞꯇꯦ ꯃꯥ꯫ ꯉꯥꯟꯕ ꯑꯃꯨꯛꯁꯨ ꯍꯥꯏꯖꯤꯜꯂꯛꯏ, ꯄꯥꯏꯔꯝꯕ ꯃꯈꯨꯠꯇꯨ ꯊꯥꯗꯣꯛꯇꯨꯅ ꯃꯃꯥꯏꯗꯨꯗ ꯄꯥꯏꯗꯨꯅ, "ꯋꯥ ꯉꯥꯡꯉꯨ ꯕꯦꯝ꯫" ꯅꯨꯡꯁꯤ ꯉꯥꯟꯕꯒꯤ ꯃꯈꯨꯠꯇꯨ ꯐꯠ ꯀꯟꯊꯣꯛꯏ, ꯑꯗꯨꯒ ꯄꯔꯞ ꯄꯔꯞ ꯊꯣꯛꯈꯤ꯫ ꯉꯥꯟꯕ ꯐꯤꯡꯂꯞꯅ ꯏꯟꯅꯔꯛꯄꯅꯤ꯫ ꯀꯥ ꯑꯃꯒꯤ ꯊꯣꯡ ꯂꯣꯟꯁꯤꯟꯕꯅ ꯍꯥꯟꯈ꯭ꯔꯦ꯫ ꯉꯥꯟꯕ ꯄꯥꯈꯠꯅ ꯊꯣꯡ ꯊꯤꯜꯂꯤ꯫ "ꯕꯦꯝ, ꯊꯣꯡꯁꯦ ꯑꯝꯇ ꯍꯥꯡꯗꯣꯛꯁꯦ꯫ ꯃꯔꯝ ꯃꯣꯛꯄꯅꯦ꯫ ꯗꯗꯥ ꯋꯥ ꯍꯥꯏꯒꯦꯁꯦ꯫ ꯊꯣꯡꯁꯦ ꯑꯝꯇ ꯍꯥꯡꯉꯣ ꯕꯦꯝ꯫ ꯁꯦ, ꯅꯪ ꯋꯥ ꯉꯥꯡꯉꯣ꯫ ꯅꯪ ꯑꯗꯨꯝꯅ ꯋꯥ ꯉꯥꯡꯗꯅ ꯇꯨꯃꯤꯟꯅ ꯂꯩꯕꯗꯣ ꯂꯩꯈꯤꯅꯨ꯫ ꯁꯦ, ꯊꯣꯡꯁꯦ ꯍꯥꯡꯗꯣꯛꯑꯣ ꯕꯦꯝ꯫" ꯉꯥꯟꯕ ꯃꯁꯥꯗꯣ ꯄꯥꯈꯠꯂꯤ꯫ ꯀꯔꯤ ꯀꯔꯤ ꯐꯠꯇꯕ ꯇꯧꯔꯝꯒꯗ꯭ꯔꯥ ꯃꯥꯕꯨ? ꯈꯜꯂꯨꯕꯗ ꯉꯥꯏꯔꯤ ꯁꯣꯔ ꯊꯤꯡꯒꯠꯂꯤ꯫ ꯇꯧꯐꯝ ꯈꯪꯗ ꯃꯈꯨꯠ ꯑꯅꯤ ꯄꯥꯏꯁꯤꯟꯅꯗꯨꯅ ꯃꯁꯥꯗꯣ ꯊꯛ ꯊꯛ ꯅꯤꯛꯄ ꯃꯈꯩ ꯊꯣꯡ ꯃꯅꯥꯛꯇꯨꯗ ꯍꯪꯒꯠ ꯍꯟꯗ ꯆꯠꯇꯨꯅ ꯂꯩ꯫ ꯀꯥ ꯃꯅꯨꯡꯗꯅ ꯊꯣꯡꯗ ꯉꯥꯊꯗꯨꯅ ꯅꯨꯡꯁꯤ ꯍꯤ ꯍꯤ ꯀꯞꯇꯨꯅ ꯂꯩ꯫ ꯃꯈꯨꯠꯅ ꯃꯆꯤꯟ ꯃꯦꯟꯗꯨꯅ꯫ ꯃꯄꯥꯅꯁꯨ ꯍꯨꯟꯗꯣꯛꯂꯝꯕꯒꯤ ꯃꯃꯥ ꯃꯆꯥꯈꯛ ꯇꯔꯛ ꯇꯔꯛ ꯌꯨꯝ ꯃꯆꯥꯗꯨꯗ ꯂꯩꯖꯕ꯫ ꯑꯗꯨꯒ ꯍꯧꯖꯤꯛꯅ ꯃꯃꯥꯅ ꯑꯃꯨꯛ ꯄꯦꯟꯖꯈꯤꯗ꯭ꯔꯦ ꯃꯥ꯫ ꯃꯥ ꯃꯁꯥꯅ ꯃꯥꯒꯤ ꯄꯨꯟꯁꯤ ꯑꯁꯤꯕꯨ ꯇꯁꯦꯡꯅ ꯄꯦꯟꯗ꯭ꯔꯦ꯫ ꯃꯥꯒꯤ ꯃꯄꯣꯛꯁꯦ ꯌꯥꯝꯅ ꯄꯦꯟꯖꯗ꯭ꯔꯦ ꯃꯥ꯫ ꯀꯅꯥ ꯑꯃꯁꯨ ꯂꯩꯕꯤꯗ꯭ꯔꯕ ꯃꯌꯨꯝꯗꯨ ꯇꯔꯛ ꯇꯔꯛ ꯂꯩꯔꯝꯂꯒꯅꯤ꯫ "ꯑꯩ ꯉꯥꯏꯕ ꯉꯝꯗ꯭ꯔꯗꯨꯅ ꯆꯠꯂꯕ꯭ꯔꯣ ꯏꯃꯥ? ꯅꯆꯥꯕꯨ ꯉꯥꯏꯔꯝꯃꯨ ꯌꯥꯗ꯭ꯔꯣ? ꯏꯃꯥꯅ ꯆꯠꯄꯗ ꯃꯆꯥ ꯍꯥꯏꯕ ꯄꯨꯕꯤꯗ꯭ꯔꯤꯕ ꯀꯩꯒꯤꯅꯣ?" ꯃꯗꯣꯝ ꯆꯥꯛꯆꯗꯨꯅ ꯃꯥꯂꯦꯝ ꯂꯩꯃꯥꯏꯗ ꯃꯈꯨꯠ ꯃꯆꯥ ꯑꯅꯤꯗꯨ ꯀꯟꯅ ꯀꯟꯅ ꯁꯨꯏ꯫ ꯁꯤꯃꯗꯤ ꯆꯥꯛꯃꯟꯈ꯭ꯔꯦ꯫ ꯀꯨꯏꯅ ꯀꯞꯂꯤꯕꯗꯨ ꯇꯣꯛꯄ ꯉꯝꯗꯦ꯫ ꯀꯨꯏꯅ ꯀꯞꯂꯕ ꯃꯇꯨꯡ ꯈꯖꯤꯛ ꯈꯖꯤꯛ ꯈꯣꯟꯖꯦꯜ ꯄꯤꯛꯁꯤꯜꯂꯛꯏ꯫ ꯃꯈꯨꯠ ꯑꯅꯤꯗꯨ ꯆꯦꯠꯅ ꯈꯨꯇꯨꯝ ꯇꯥꯁꯤꯜꯂꯛꯏ꯫ ꯃꯃꯤꯠ ꯄꯥꯡꯂꯛꯈꯤꯗ꯭ꯔꯦ꯫ ꯃꯈꯣꯜꯗꯨ ꯄꯤꯛꯅ ꯄꯤꯛꯅ ꯇꯥꯔꯤ꯫ ꯊꯣꯡꯗꯨꯒꯤ ꯃꯄꯥꯟꯗ ꯉꯥꯟꯕ ꯍꯧꯖꯤꯛꯁꯨ ꯂꯦꯞꯂꯤ꯫ ꯈꯟꯕ ꯌꯥꯕ ꯈꯜꯂꯝꯂꯕ ꯃꯇꯨꯡ ꯊꯣꯡꯗꯨ ꯐꯀꯥꯏꯅꯕ ꯍꯣꯠꯅꯔꯛꯂꯤ꯫ ꯃꯤꯅꯤꯠ ꯈꯔ ꯍꯣꯠꯅꯔꯕ ꯃꯇꯨꯡꯗ ꯊꯣꯡꯗꯨ ꯊꯨꯒꯥꯏꯈ꯭ꯔꯦ꯫ ꯉꯥꯟꯕ ꯐꯤꯡꯅ ꯆꯪꯁꯤꯜꯂꯛꯇꯨꯅ ꯃꯥꯒꯤ ꯕꯦꯝꯕꯨ ꯐꯩꯕꯝꯅꯅ ꯄꯝꯗꯨꯅ ꯃꯣꯏꯒꯤ ꯀꯥ ꯇꯝꯅ ꯂꯥꯛꯂꯤ, ꯑꯗꯨꯒ ꯐꯃꯨꯡꯗ ꯍꯤꯞꯍꯜꯂꯤ꯫ ꯃꯈꯨꯠ ꯈꯨꯗꯨꯝ ꯇꯥꯁꯤꯜꯂꯤꯕꯗꯨꯁꯨ ꯇꯤꯡꯊꯣꯛꯍꯜꯂꯤ꯫ ꯃꯈꯣꯡꯗꯨꯁꯨ ꯇꯞꯅ ꯇꯞꯅ ꯅꯣꯏꯕꯤ꯫ ꯉꯥꯏꯍꯥꯛꯀꯤ ꯃꯇꯨꯡ ꯅꯨꯡꯁꯤ ꯇꯨꯃꯤꯟꯅ ꯂꯩꯈ꯭ꯔꯦ꯫ ꯃꯃꯤꯠꯇꯤ ꯄꯥꯡꯗꯦ ꯍꯥꯏꯕꯕꯨ ꯃꯃꯤꯠꯇꯒꯤ ꯃꯄꯤ ꯇꯥꯔꯛꯂꯤ꯫ ꯃꯄꯤꯗꯨ ꯎꯕꯗ ꯉꯥꯟꯕ ꯇꯞꯅ ꯇꯩꯊꯣꯛꯄꯤ, ꯑꯗꯨꯒ ꯃꯀꯣꯛꯇ ꯇꯞꯅ ꯇꯞꯅ ꯅꯥꯟꯕꯤ꯫ ꯉꯥꯏꯍꯥꯛ ꯀꯞꯂꯝꯂꯕ ꯃꯇꯨꯡ ꯇꯞꯅ ꯍꯧꯒꯠꯂꯛꯏ꯫ ꯉꯥꯟꯕ ꯄꯥꯈꯠꯅ, "ꯀꯗꯥꯏ ꯆꯠꯀꯦ ꯍꯥꯏꯅꯣ?" ꯋꯥ ꯑꯃꯠꯇ ꯉꯥꯡꯂꯝꯗ ꯐꯃꯨꯡꯗꯒꯤ ꯀꯨꯝꯊꯔꯛꯏ꯫ ꯉꯥꯟꯕꯅ ꯃꯈꯨꯠꯇ ꯐꯥꯗꯨꯅ, "ꯀꯗꯥꯏꯗꯅꯣ? ꯆꯠꯈꯤꯕ ꯌꯥꯔꯣꯏ!" ꯅꯨꯡꯁꯤ ꯉꯥꯟꯕꯗ ꯁꯨꯛꯌꯦꯡ ꯌꯦꯡꯂꯛꯇꯦ꯫ ꯃꯈꯨꯠꯇꯨ ꯇꯞꯅ ꯁꯠꯇꯣꯔꯛꯏ꯫ ꯉꯥꯟꯕ ꯅꯨꯄꯤꯁꯤꯒꯤ ꯃꯈ꯭ꯋꯥꯡꯗ ꯀꯣꯟꯗꯨꯅ, "ꯆꯠꯈꯤꯕ ꯌꯥꯔꯣꯏ ꯍꯥꯏꯕꯅꯦ!" ꯑꯃꯨꯛꯁꯨ ꯃꯈꯨꯠꯇꯨ ꯁꯠꯇꯣꯛꯅꯕ ꯍꯣꯠꯅꯩ꯫ ꯍꯟꯗꯛꯇꯤ ꯉꯝꯈꯤꯗ꯭ꯔꯦ꯫ ꯅꯨꯡꯁꯤ ꯉꯁꯥꯏ ꯀꯞꯈꯤꯕ ꯑꯗꯨꯒꯨꯝ ꯀꯞꯊꯣꯔꯛꯂꯦ꯫ ꯀꯞꯅ ꯀꯞꯅꯁꯨ ꯍꯥꯏꯔꯤ, "ꯑꯩꯕꯨ ꯊꯥꯗꯣꯛꯄꯤꯌꯨ꯫ ꯑꯩꯕꯨ ꯐꯥꯖꯤꯟꯗꯨꯅ ꯊꯝꯕꯤꯒꯅꯨ꯫ ꯑꯩꯕꯨ ꯊꯥꯗꯣꯛꯄꯤꯌꯨ꯫" "ꯀꯗꯥꯏꯗ ꯆꯠꯇꯣꯏꯅꯣ ꯍꯥꯏꯌꯣ꯫ ꯑꯗꯨ ꯅꯠꯇ꯭ꯔꯗꯤ ꯊꯥꯗꯣꯛꯑꯣꯏ꯫ ꯁꯤꯒꯤ ꯐꯤꯕꯝꯁꯤꯗ ꯑꯩ ꯅꯪꯕꯨ ꯊꯥꯗꯣꯛꯄ ꯉꯝꯃꯣꯏ꯫" "ꯑꯩ ꯆꯠꯀꯦ꯫ ꯑꯩ ꯆꯠꯀꯦ꯫" "ꯃꯐꯝ ꯍꯥꯏꯌꯣ꯫ ꯑꯩꯒ ꯆꯠꯁꯤ꯫ ꯑꯩ ꯅꯪꯅ ꯆꯠꯅꯤꯡꯂꯤꯕ ꯃꯐꯝ ꯑꯗꯨꯗ ꯄꯨꯒꯦ꯫ ꯅꯪ ꯅꯊꯟꯇ ꯆꯠꯄꯗꯤ ꯆꯠꯀꯅꯨ꯫" ꯅꯨꯡꯁꯤ ꯉꯥꯟꯕꯗꯒꯤ ꯅꯥꯟꯊꯣꯛꯄ ꯉꯝꯂꯔꯣꯏ ꯈꯜꯂ ꯃꯥꯜꯂꯦ꯫ ꯃꯁꯥꯗꯨ ꯐꯝꯊꯔꯛꯏ꯫ ꯉꯥꯟꯕ ꯅꯨꯡꯁꯤꯕꯨ ꯈꯤꯇꯪ ꯀꯣꯝꯊꯣꯔꯛꯏ꯫ ꯑꯗꯨꯒ ꯆꯦꯞꯊꯔꯒ ꯃꯃꯥꯏꯗ ꯌꯦꯡꯂꯒ, "ꯅꯄꯤꯗꯣ ꯇꯩꯊꯣꯛꯎ꯫" ꯅꯨꯡꯁꯤ ꯃꯄꯤ ꯇꯩꯊꯣꯛꯇꯦ꯫ ꯉꯥꯟꯕ ꯅꯨꯡꯁꯤꯕꯨ ꯐꯅ ꯀꯨꯏꯅ ꯐꯥꯖꯤꯟꯗꯨꯅ ꯊꯝꯃꯤ, ꯑꯗꯨꯒ ꯇꯞꯅ ꯊꯥꯗꯣꯛꯇꯨꯅ ꯅꯨꯡꯁꯤꯕꯨ ꯅꯤꯡꯊꯤꯅ ꯍꯤꯞꯍꯜꯂꯤ, ꯑꯗꯨꯒ ꯃꯀꯣꯛꯇ ꯇꯞꯅ ꯇꯞꯅ ꯅꯥꯟꯗꯨꯅ ꯂꯩ꯫ ꯃꯥꯒꯤ ꯕꯦꯝꯒꯤ ꯉꯁꯤꯒꯤ ꯃꯇꯧꯁꯦ ꯃꯥ ꯌꯥꯝꯅ ꯀꯤꯖꯩ꯫ ꯃꯥꯒꯤ ꯕꯦꯝꯅ ꯃꯉꯣꯟꯗ ꯁꯥꯎꯗꯨꯅ ꯋꯥꯀꯠꯄ ꯑꯗꯨꯒ ꯀꯞꯄꯗꯤ ꯃꯥ ꯀꯤꯖꯗꯦ꯫ ꯑꯁꯨꯝꯅ ꯋꯥ ꯂꯥꯡ ꯑꯃꯠꯇ ꯉꯥꯡꯗ ꯇꯨꯃꯤꯟꯅ ꯂꯩꯈꯤꯕ ꯑꯁꯤꯗꯤ ꯃꯥ ꯇꯁꯦꯡꯅ ꯀꯤꯖꯩ꯫ ꯑꯗꯨꯕꯨ ꯀꯔꯤꯃꯠꯇ ꯍꯥꯏꯗ ꯐꯝꯗꯨꯅ ꯂꯩ꯫ ꯃꯥꯒꯤ ꯕꯦꯝꯕꯨꯁꯨ ꯊꯥꯗꯣꯛꯇꯦ꯫ ꯉꯥꯏꯍꯥꯛꯀꯤ ꯃꯇꯨꯡ ꯇꯨꯝꯊꯈ꯭ꯔ ꯃꯥꯜꯂꯦ꯫ ꯉꯥꯟꯕ ꯁꯣꯔ ꯑꯃ ꯇꯞꯅ ꯍꯣꯟꯗꯣꯛꯏ꯫ ꯑꯗꯨꯒ ꯐꯣꯟꯗꯨ ꯊꯤꯔꯛꯏ, ꯀꯗꯥꯏꯗ ꯆꯠꯈ꯭ꯔꯦ ꯍꯥꯏꯗꯨꯅ꯫ ꯁꯣꯐꯥꯗꯨꯗ ꯇꯥꯔꯒ ꯂꯩꯔꯤꯕꯗꯨ ꯎꯕꯗ ꯇꯞꯅ ꯍꯧꯒꯠꯇꯨꯅ ꯐꯣꯟꯗꯨ ꯂꯧꯔꯨꯏ꯫ ꯑꯗꯨꯒ ꯂꯩꯍꯤꯗ ꯀꯣꯜ ꯇꯧꯈꯤ꯫ ꯄꯥꯏꯔꯛꯂꯕ ꯃꯥꯜꯂꯤ꯫ "ꯀꯩꯅꯣꯝꯇ ꯍꯥꯏꯒꯦ꯫" "ꯀꯩ ꯋꯥꯅꯣ ꯗꯗꯥ ꯉꯥꯟꯕ?" "ꯏꯃꯥ ꯏꯕꯦꯝꯍꯟꯒꯤ ꯋꯥꯗꯣ ꯕꯦꯝ ꯈꯪꯈ꯭ꯔꯦ꯫ ꯋꯥ ꯑꯃꯠꯇ ꯉꯥꯡꯅꯕ ꯌꯥꯈꯤꯗ꯭ꯔꯦ꯫ ꯍꯌꯦꯡ ꯑꯩ ꯅꯪꯕꯨ ꯂꯧꯕ ꯂꯥꯛꯀꯦ꯫ ꯃꯥꯒ ꯋꯥꯔꯤ ꯈꯔ ꯁꯥꯟꯅꯕꯤꯌꯨ꯫ ꯅꯪ ꯂꯥꯛꯄꯗꯤ ꯃꯥ ꯋꯥ ꯈꯔ ꯉꯥꯡꯂꯛꯄ ꯌꯥꯏ꯫ ꯅꯪꯕꯨ ꯊꯕꯛ ꯂꯩꯕ꯭ꯔꯣ?" ꯂꯩꯇꯤꯌꯦ, ꯌꯥꯅꯤ, ꯑꯗꯨꯝ ꯂꯥꯛꯄꯤꯌꯨ꯫ ꯃꯇꯝ ꯈꯔꯗꯤ ꯑꯩꯈꯣꯏ ꯈꯔ ꯋꯥꯃꯤꯟꯅꯔꯁꯤꯀꯣ꯫ ꯐꯔꯦ, ꯐꯔꯦ, ꯅꯪꯁꯨ ꯅꯊꯧ ꯇꯧꯖꯔꯣ꯫ ꯍꯥꯏꯔꯒ ꯀꯣꯜ ꯊꯝꯅꯈ꯭ꯔꯦ꯫ ꯁꯥꯟꯅꯈꯤꯕ ꯋꯥꯔꯤꯗꯨ ꯅꯨꯡꯁꯤ ꯂꯣꯏꯅ ꯇꯥꯍꯧꯔꯦ꯫ ꯇꯨꯝꯁꯤꯟꯅꯔꯤꯕꯅꯤ, ꯇꯨꯝꯕ ꯅꯠꯇꯦ ꯃꯥ꯫ ꯉꯥꯟꯕꯁꯨ ꯇꯞꯅ ꯍꯧꯒꯠꯇꯨꯅ ꯃꯄꯥꯟꯗ ꯊꯣꯛꯂꯛꯏ꯫ ꯑꯗꯨꯒ ꯃꯃꯥꯗ ꯄꯥꯎꯗꯨ ꯇꯝꯂꯦ꯫ ꯍꯧꯖꯤꯛꯄꯨ ꯃꯥꯕꯨ ꯀꯔꯤ ꯇꯧꯍꯧꯔꯤꯒꯦ? ꯇꯨꯝꯍꯧꯔꯦ ꯍꯧꯖꯤꯛꯄꯨꯗꯤ꯫ ꯐꯔꯦ, ꯐꯔꯦ, ꯍꯧꯗꯣꯛꯄꯤꯔꯨꯔꯅꯨ꯫ ꯆꯥꯛ ꯂꯣꯏꯔꯀꯥꯟꯗ ꯑꯣꯏꯅ ꯍꯧꯗꯣꯛꯑꯁꯤ꯫ ꯈꯔ ꯀꯨꯞꯅ ꯁꯦꯟꯅꯕꯤꯁꯤ ꯑꯉꯥꯡꯁꯦ꯫ ꯍꯣꯏꯅꯦ, ꯍꯣꯏꯅꯦ꯫ ꯑꯩ ꯌꯥꯝꯅ ꯄꯥꯈꯠꯂꯦ꯫ ꯃꯥ ꯍꯧꯖꯤꯛ ꯇꯨꯝꯈ꯭ꯔꯤꯕꯁꯤꯁꯨ ꯍꯧꯒꯠꯍꯟꯅꯤꯡꯗ꯭ꯔꯦ꯫ ꯃꯥ ꯍꯧꯒꯠꯂꯛꯂꯒ ꯀꯔꯤ ꯇꯧꯔꯛꯀꯅꯤ ꯈꯟꯕꯗ ꯊꯋꯥꯏ ꯌꯥꯝꯅ ꯋꯥꯏ꯫ ꯀꯥ ꯍꯦꯟꯅꯁꯨ ꯈꯟꯖꯤꯜꯂꯨꯅꯨ꯫ ꯃꯃꯥ ꯂꯩꯇꯕꯁꯨ ꯃꯁꯥ ꯈꯪꯍꯧꯕ ꯅꯠꯇꯕ ꯑꯩꯈꯣꯏꯅ ꯂꯣꯠꯁꯤꯟꯗꯨꯅ ꯊꯝꯕꯤꯔꯤ꯫ ꯃꯥꯒꯤ ꯏꯅꯤ ꯍꯥꯏꯕꯗ ꯀꯅꯥꯝ ꯂꯩꯇ꯭ꯔꯤ꯫ ꯁꯤꯗꯗꯤ ꯀꯅꯥꯅꯕꯨ ꯅꯨꯡꯉꯥꯏꯅꯤ ꯍꯥꯏꯒꯦ? ꯑꯗꯣ ꯃꯤ ꯈ꯭ꯋꯥꯏꯗꯧꯅ ꯋꯥ ꯂꯣꯠꯂꯤ ꯍꯥꯏꯅ ꯑꯩꯉꯣꯟꯗ ꯁꯥꯎꯔꯒ ꯇꯥꯏꯅꯔꯗꯤ ꯐꯒꯗꯕꯅꯤ꯫ ꯑꯗꯨꯁꯨ ꯇꯧꯗꯦ꯫ ꯇꯨꯃꯤꯟꯅ ꯁꯨꯝ ꯂꯩꯈꯤꯕꯁꯦ ꯑꯩ ꯇꯁꯦꯡꯅ ꯅꯨꯡꯉꯥꯏꯇꯦ꯫ ꯌꯦꯡꯕꯁꯨ ꯉꯝꯗꯦ꯫ ꯃꯤꯀꯨꯞ ꯑꯃꯠꯇ ꯊꯥꯗꯣꯛꯄ ꯌꯥꯔꯣꯏꯀꯣ꯫ ꯑꯗꯨ ꯅꯠꯇ꯭ꯔꯕꯗꯤ ꯐꯠꯇꯕ ꯂꯝꯕꯤꯗ ꯆꯠꯈꯤꯅꯤ ꯑꯃꯨꯛ꯫ ꯃꯥ ꯑꯗꯨꯃꯥꯏꯅ ꯇꯧꯕꯗꯤ ꯌꯥꯔꯣꯏ꯫ ꯍꯥꯏꯔꯝꯃꯒ ꯃꯆꯥꯅꯨꯄꯥꯗꯨ ꯃꯃꯥꯏ ꯅꯣꯟꯊꯗꯨꯅ ꯂꯩꯈꯤ꯫ ꯁꯅꯥꯇꯣꯝꯕꯁꯨ ꯃꯆꯥꯒꯤ ꯂꯦꯡꯖꯨꯝꯗ ꯄꯣꯞ ꯄꯣꯞ ꯊꯥꯔꯛꯏ꯫ ꯊꯕꯥꯅ, "ꯑꯩꯒꯤ ꯏꯃꯧꯒꯤ ꯂꯥꯏꯕꯛꯁꯦ ꯀꯔꯤꯅꯣ ꯈꯪꯗ꯭ꯔꯦ ꯇꯧꯔꯤꯕꯁꯦ꯫" ꯑꯍꯨꯝꯗꯨ ꯋꯥ ꯑꯃꯠꯇ ꯉꯥꯡꯅꯗ ꯉꯥꯏꯍꯥꯛ ꯇꯨꯃꯤꯟ ꯇꯨꯃꯤꯟ ꯐꯝꯗꯨꯅ ꯂꯩꯅꯩ꯫ ꯉꯥꯟꯕ ꯇꯞꯅ ꯍꯧꯒꯠꯇꯨꯅ ꯃꯥꯒꯤ ꯀꯥꯗ ꯀꯥꯈꯠꯂꯛꯏ꯫ ꯃꯥꯒꯤ ꯕꯦꯝꯒꯤ ꯃꯅꯥꯛꯇꯒꯤ ꯆꯠꯊꯣꯛꯇ꯭ꯔꯦ꯫ ꯑꯁꯨꯝꯅ ꯅꯨꯡꯗꯥꯡ ꯇꯥꯔꯛꯂꯗꯨꯅ ꯊꯕꯥꯅ ꯆꯥꯛ ꯏꯁꯤꯡ ꯊꯣꯡꯈ꯭ꯔꯦ꯫ ꯂꯣꯏꯔꯗꯨꯅ ꯃꯥꯒꯤ ꯆꯥꯛ ꯁꯔꯨꯛꯇꯨꯒ ꯕꯦꯝꯒꯤꯒ ꯄꯨꯔꯒ ꯀꯥꯈꯠꯂꯛꯏ꯫ ꯑꯗꯨꯒ ꯕꯦꯝꯕꯨ ꯌꯦꯡꯂꯒ ꯇꯞꯅ ꯇꯞꯅ ꯆꯥꯕ ꯍꯧꯏ꯫ ꯆꯥꯁꯤꯟꯕ ꯏꯌꯥ ꯌꯥꯗ꯭ꯔꯦ꯫ ꯈꯔ ꯆꯥꯔꯒ ꯑꯗꯨꯝ ꯂꯣꯏꯁꯤꯟꯈ꯭ꯔꯦ꯫ ꯃꯈꯨꯠ ꯍꯥꯝꯗꯣꯛꯇꯨꯅ ꯕꯦꯝꯒꯤ ꯃꯅꯥꯛꯇ ꯆꯪꯁꯤꯜꯂꯛꯏ꯫ ꯑꯗꯨꯒ ꯃꯁꯥ ꯄꯥꯏꯗꯨꯅ ꯍꯧꯗꯣꯛꯏ꯫ "ꯕꯦꯝ, ꯕꯦꯝ, ꯑꯁꯤ ꯍꯧꯒꯠꯂꯣ꯫ ꯆꯥꯛꯁꯦ ꯈꯤꯇꯪ ꯆꯥꯁꯦ꯫" ꯕꯦꯝꯗꯨ ꯃꯆꯤ ꯑꯃꯠꯇ ꯂꯦꯡꯂꯛꯇꯦ꯫ ꯕꯦꯗ ꯁꯥꯏꯠ ꯇꯦꯕꯜꯗ ꯊꯝꯃꯤ ꯆꯥꯛꯇꯨ꯫ ꯑꯗꯨꯒ ꯐꯃꯨꯡꯗ ꯀꯥꯈꯠꯂꯛꯇꯨꯅ ꯕꯦꯝꯕꯨ ꯆꯤꯡꯈꯠꯂꯤ꯫ "ꯆꯥꯛ ꯈꯤꯇꯪ ꯏꯟꯕꯤꯔꯛꯀꯦ, ꯑꯗꯨꯒ ꯑꯃꯨꯛ ꯇꯨꯝꯃꯨ꯫" ꯕꯦꯝ ꯍꯧꯒꯠꯇꯨꯅ ꯐꯝꯈ꯭ꯔꯦ꯫ ꯉꯥꯟꯕ ꯅꯣꯛꯅꯤꯡꯗ꯭ꯔꯕꯁꯨ ꯃꯣꯃꯣꯟ ꯅꯣꯛꯁꯤꯟꯅꯩ꯫ ꯇꯦꯕꯜ ꯃꯊꯛꯇꯒꯤ ꯆꯥꯛꯇꯨ ꯂꯧꯗꯨꯅ ꯏꯟꯅꯕ ꯍꯣꯠꯅꯔꯦ꯫ ꯑꯃꯗꯨ ꯃꯌꯥ ꯁꯨꯀꯥ ꯀꯥꯊꯣꯔꯛꯇꯦ꯫ ꯉꯥꯟꯕ ꯍꯧꯖꯤꯛꯁꯨ ꯏꯪꯅ ꯇꯞꯅ ꯍꯥꯏꯔꯛꯏ, "ꯆꯥꯛꯁꯤ ꯌꯥꯝꯗ꯭ꯔꯁꯨ ꯈꯤꯇꯪ ꯆꯥꯁꯦ꯫" ꯑꯃꯗꯨꯅ ꯃꯌꯥ ꯀꯥꯊꯣꯔꯛꯇ꯭ꯔꯕꯗ, "ꯆꯥꯛꯁꯤ ꯆꯥꯅꯤꯡꯗ꯭ꯔꯗꯤ ꯀꯔꯤ ꯆꯥꯒꯦꯒꯦ? ꯗꯗꯥꯗ ꯍꯥꯏꯔꯛꯎꯁꯦ꯫ ꯆꯝꯐꯨꯠ ꯆꯥꯒꯦꯔꯥ? ꯗꯗꯥꯅ ꯍꯦꯛꯇ ꯐꯨꯠꯇꯣꯏꯕ꯫" ꯅꯨꯄꯤꯁꯤ ꯃꯔꯣꯜ ꯊꯣꯛꯇꯕꯤ ꯑꯣꯟꯈ꯭ꯔꯦ꯫ ꯅꯣꯛꯅꯤꯡꯗ꯭ꯔꯕꯁꯨ ꯑꯗꯨꯝ ꯅꯣꯛꯂꯤ ꯉꯥꯟꯕ꯫ "ꯈꯨꯠꯅ ꯏꯟꯕ ꯄꯥꯝꯗꯕꯒꯤꯔꯣ? ꯁ꯭ꯄꯨꯟꯅ ꯑꯣꯏꯅ ꯏꯜꯂꯨꯔꯥ? ꯂꯩꯍꯤ ꯀꯧꯔꯨꯁꯤꯔꯥ? ꯃꯥ ꯂꯩꯍꯟꯁꯤꯔꯥ ꯑꯩꯈꯣꯏꯗ? ꯑꯗꯨ ꯑꯣꯏꯔꯗꯤ ꯕꯦꯝꯒ ꯑꯗꯨꯝ ꯂꯩꯔꯅꯤ꯫ ꯅꯣꯏ ꯑꯅꯤꯗꯤ ꯁꯤꯡꯖꯨꯒ ꯌꯥꯝ ꯆꯥꯃꯤꯟꯅꯗꯥꯏ? ꯑꯗꯨꯁꯨ ꯆꯥꯕ ꯌꯥꯔꯅꯤꯗꯣ꯫ ꯕꯣꯔꯥꯁꯨ ꯗꯗꯥꯅ ꯂꯩꯕꯤꯔꯛꯀꯅꯤ꯫ ꯍꯧꯖꯤꯛ ꯑꯣꯏꯅ ꯂꯩꯔꯛꯎꯔꯥ ꯅꯪꯒꯤ ꯕꯣꯔꯥꯗꯣ? ꯅꯠꯇ꯭ꯔꯒ ꯑꯩꯅ ꯍꯧꯖꯤꯛ ꯍꯧꯔꯛꯎꯔꯥ?" ꯉꯥꯟꯕ ꯅꯣꯛꯅꯤꯡꯗꯅ ꯋꯥꯅ ꯅꯣꯛꯂꯝꯕ ꯆꯤꯟꯕꯥꯜꯗꯨ ꯅꯣꯛꯂꯛꯈꯤꯗ꯭ꯔꯦ꯫ ꯇꯨꯃꯤꯟ ꯃꯨꯟꯅ ꯌꯦꯡꯗꯨꯅ ꯂꯩ꯫ "ꯋꯥ ꯉꯥꯡꯉꯨꯁꯦ, ꯃꯔꯝ ꯃꯣꯛꯄꯅꯦ꯫" ꯋꯥꯗꯨ ꯉꯥꯡꯃꯜꯂꯛꯇ꯭ꯔꯕꯗ ꯉꯥꯟꯕ ꯇꯞꯅ ꯍꯧꯒꯠꯈ꯭ꯔꯦ꯫ ꯃꯥ ꯐꯣꯔꯁ ꯇꯧꯗꯨꯅ ꯄꯤꯖꯕꯁꯨ ꯉꯝꯗꯦ꯫ ꯉꯥꯏꯍꯥꯛ ꯂꯩꯕꯒ ꯆꯥ ꯄꯨꯔꯛꯀꯅꯤ꯫ ꯁꯤ ꯊꯛꯀꯦꯔꯥ ꯍꯪꯒꯅꯤ꯫ ꯉꯥꯏꯍꯥꯛ ꯂꯩꯕꯒ ꯁꯪꯒꯣꯝ ꯄꯨꯔꯛꯀꯅꯤ, ꯍꯥꯎꯕꯅꯤ ꯍꯥꯏꯅꯤ꯫ ꯉꯥꯏꯍꯥꯛ ꯂꯩꯕꯒ ꯁꯪꯒꯣꯝ ꯈꯤꯔ ꯄꯨꯔꯛꯀꯅꯤ, ꯍꯥꯎꯅ ꯁꯦꯝꯕꯅꯤ, ꯍꯥꯎꯅꯤ, ꯈꯤꯇꯪ ꯆꯥꯎ, ꯌꯥꯝꯗ꯭ꯔꯕꯁꯨ ꯍꯥꯏꯅꯤ꯫ ꯍꯟꯗꯛꯅ ꯈꯦꯆꯤ ꯄꯨꯔꯒ ꯂꯥꯛꯏ꯫ "ꯁꯦ, ꯁꯤ ꯃꯍꯥꯎ ꯌꯦꯡꯊꯣꯛꯁꯤꯁꯦ꯫ ꯅꯍꯥꯟꯈꯩꯒ ꯃꯥꯟꯅꯔꯣꯏꯗ꯫ ꯈꯨꯍꯥꯎ ꯑꯃ ꯇꯧꯗꯣꯏꯅꯦ꯫ ꯅꯪ ꯗꯗꯥꯁꯦ ꯈꯦꯆꯤ ꯍꯧꯕ ꯌꯥꯝ ꯍꯩꯕꯅꯦ꯫ ꯊꯥꯖꯗ꯭ꯔꯒ ꯌꯦꯡꯖꯧꯁꯦ꯫" ꯑꯃꯗꯨ ꯃꯃꯥꯏ ꯐꯥꯎꯕ ꯃꯆꯤ ꯂꯦꯡꯂꯛꯇꯦ꯫ ꯉꯥꯟꯕ ꯊꯣꯛꯈ꯭ꯔꯦ꯫ ꯍꯟꯗꯛꯇꯤ ꯕꯥꯠꯔꯨꯝꯗꯅꯤ꯫ ꯐꯅ ꯀꯨꯏꯅ ꯊꯣꯛꯂꯛꯇꯦ꯫ ꯄꯨꯡꯃꯨꯛ ꯂꯩꯈꯤ꯫ ꯃꯗꯨꯒꯤ ꯃꯇꯨꯡ ꯃꯃꯥꯏ ꯃꯃꯤꯠ ꯄꯨꯡꯄꯣꯝ ꯄꯣꯝꯂꯒ ꯊꯣꯛꯂꯛꯏ꯫ ꯑꯗꯨꯒ ꯁꯣꯐꯥꯗ ꯐꯝꯈꯤ꯫ ꯕꯦꯝꯒꯤ ꯃꯅꯥꯛꯇ ꯆꯪꯂꯛꯇ꯭ꯔꯤ꯫ ꯃꯃꯤꯠꯁꯨ ꯉꯥꯡꯁꯛ ꯉꯥꯡꯂꯤ, ꯅꯥꯇꯣꯟꯗꯨꯁꯨ ꯉꯥꯡꯂꯤ ꯉꯥꯡꯂꯤ꯫ ꯁꯣꯐꯥꯗꯨꯗ ꯐꯝꯂꯒ ꯃꯃꯥꯏꯗꯨ ꯃꯈꯥꯗ ꯅꯣꯟꯊ ꯑꯗꯨꯝꯅ ꯀꯨꯏꯅ ꯂꯩꯔꯨꯔꯕ ꯃꯇꯨꯡ ꯊꯕꯥ ꯇꯞꯅ ꯆꯪꯂꯛꯇꯨꯅ ꯉꯥꯟꯕꯗ, "ꯊꯣꯏꯕ꯫" ꯉꯥꯟꯕ ꯈꯨꯝꯗꯦ꯫ ꯊꯕꯥ ꯉꯥꯟꯕꯒꯤ ꯃꯅꯥꯛꯇ ꯐꯝꯃꯤ꯫ "ꯏꯃꯧꯁꯤ ꯀꯔꯤꯝ ꯆꯥꯈꯤꯗ꯭ꯔꯕꯣ?" ꯉꯥꯟꯕ ꯃꯈꯣꯟꯗꯨ ꯄꯨꯡꯁꯤ ꯁꯤꯔꯒ ꯅꯥꯇꯣꯟ ꯏꯐꯨꯟ ꯐꯨꯜꯂꯒ, "ꯆꯥꯅꯤꯡꯗ꯭ꯔ ꯃꯥꯜꯂꯦ꯫ ꯍꯌꯦꯡ ꯆꯥꯖꯔꯁꯅꯤꯗ꯫" ꯈꯣꯟꯖꯦꯜꯗꯨꯗ ꯆꯞ ꯌꯨꯡꯅ ꯐꯝꯂꯝꯕ ꯅꯨꯄꯤꯗꯨ ꯍꯥꯏꯐꯦꯠ ꯃꯃꯥꯏ ꯂꯩꯊꯣꯔꯛꯇꯨꯅ ꯌꯦꯡꯉꯛꯏ꯫ "ꯀꯩꯝ ꯆꯥꯗ꯭ꯔꯗꯤ ꯌꯥꯔꯔꯣꯏꯅꯦ ꯃꯁꯥꯁꯦ꯫" "ꯌꯥꯁꯨ ꯌꯥꯗꯅ꯫ ꯈꯪꯅꯤꯡ ꯑꯃꯨꯛ ꯅꯤꯡꯁꯤꯡꯂꯛꯏ꯫ ꯃꯥꯒꯤ ꯕꯦꯝꯁꯤ ꯍꯋꯥꯏꯖꯥꯔ ꯆꯒꯦꯝ ꯄꯣꯝꯕ ꯌꯥꯝꯅ ꯄꯥꯝꯅ ꯆꯥꯕꯅꯤ꯫ ꯃꯈꯥꯗ ꯐꯤꯡꯅ ꯀꯨꯝꯊꯔꯛꯇꯨꯅ ꯈꯨꯗꯛꯇ ꯆꯒꯦꯝ ꯄꯣꯝꯅꯕ ꯇꯧꯔꯛꯏ꯫ ꯋꯥꯕꯒ ꯈꯪꯗꯦ ꯃꯥ꯫ ꯑꯁꯨꯛ ꯋꯥꯅ ꯊꯣꯡ ꯊꯥꯛ ꯇꯧꯔꯤꯕꯁꯤꯡꯗꯨ ꯑꯃꯗꯨꯅ ꯃꯈꯨꯠꯅ ꯊꯦꯡꯕꯤꯌꯨ ꯌꯥꯗ꯭ꯔꯦ ꯑꯃꯨꯛꯁꯨ꯫ ꯑꯗꯨꯗꯗꯤ ꯉꯥꯟꯕ ꯃꯥꯒꯤ ꯕꯦꯝꯒꯤ ꯃꯃꯥꯡꯗ ꯃꯃꯤꯠ ꯏꯄꯣꯝ ꯄꯣꯝꯕ ꯃꯈꯩ ꯀꯞꯊꯣꯔꯛꯂꯦ꯫ ꯊꯕꯥꯁꯨ ꯌꯦꯡꯕ ꯉꯝꯗ꯭ꯔꯗꯨꯅ ꯊꯣꯛꯈ꯭ꯔꯦ꯫ ꯉꯥꯟꯕ ꯀꯞꯄꯗꯨ ꯈꯔ ꯐꯔꯛꯄꯒ, "ꯕꯦꯝ, ꯁꯦ, ꯀꯩ ꯆꯥꯅꯤꯡꯉꯤ ꯍꯥꯏꯔꯣ? ꯑꯃꯈꯛ, ꯌꯥꯝꯅꯁꯨ ꯆꯥꯒꯅꯨ, ꯈꯖꯤꯛꯈꯛ ꯆꯥꯎ꯫ ꯗꯗꯥ ꯁꯦꯝꯕꯤꯒꯦ ꯅꯪꯒꯤ꯫" ꯅꯨꯡꯁꯤ ꯇꯞꯅ ꯋꯥ ꯉꯥꯡꯂꯛꯏ꯫ "ꯑꯩ ꯀꯩꯝ ꯆꯥꯅꯤꯡꯗꯦ꯫ ꯅꯪ ꯋꯥꯒꯅꯤ꯫ ꯀꯩꯝ ꯁꯦꯝꯒꯅꯨ꯫ ꯄꯣꯊꯥꯔꯣ꯫" ꯃꯥꯒꯤ ꯕꯦꯝꯅ ꯋꯥ ꯉꯥꯡꯂꯛꯄꯗꯨꯗ ꯐꯤꯡꯂꯞꯅ, "ꯍꯌꯦꯡ ꯆꯥꯁꯤ ꯌꯥꯕ꯭ꯔꯥ? ꯍꯌꯦꯡꯗꯤ ꯁꯣꯏꯗꯅ ꯆꯥꯁꯤꯀꯣ?" ꯎꯝ ꯍꯥꯏꯒꯨꯝ ꯃꯉꯛ ꯅꯣꯝꯂꯛꯏ꯫ ꯉꯥꯟꯕ ꯍꯔꯥꯎꯔꯛꯂꯦ, ꯅꯣꯛꯃꯤ ꯅꯣꯛꯃꯤ꯫ "ꯇꯨꯝꯃꯣ ꯑꯃꯨꯛ" ꯍꯥꯏꯗꯨꯅ ꯑꯃꯨꯛ ꯍꯤꯞꯊꯍꯜꯂꯤ, ꯐꯩꯖꯨꯞꯀꯗꯨ ꯅꯤꯡꯊꯤꯅ ꯁꯨꯞꯄꯤ꯫ "ꯂꯣꯠꯅ ꯆꯠꯀꯅꯨꯀꯣ꯫" ꯈꯨꯝꯂꯛꯈꯤꯗ꯭ꯔꯦ ꯅꯨꯡꯁꯤꯗꯣ꯫ "ꯐꯠꯇꯕ ꯊꯕꯛ ꯇꯧꯕ ꯌꯥꯗꯦ꯫ ꯑꯩꯒꯤ ꯕꯦꯝꯗꯤ ꯃꯔꯝ ꯃꯣꯛꯄꯅꯦ꯫ ꯇꯨꯝꯊꯣꯛꯑꯣ, ꯇꯨꯝꯊꯣꯛꯑꯣ꯫" ꯅꯨꯡꯁꯤ ꯇꯨꯝꯁꯤꯟꯅꯩ꯫ ꯉꯥꯟꯕꯁꯨ ꯊꯣꯛ ꯊꯣꯛ ꯍꯥꯏꯕ ꯃꯈꯩ ꯈꯥꯡꯂꯒ ꯂꯩꯔꯤ꯫ ꯃꯥꯒꯤ ꯕꯦꯝ ꯁꯪꯂꯤ꯫ ꯄꯨꯡ 1:30ꯒ ꯇꯥꯁꯤꯜꯂꯛꯄ ꯑꯗꯨꯋꯥꯏꯗꯨꯗ ꯉꯥꯟꯕꯗꯨ ꯇꯨꯝꯊꯈ꯭ꯔꯦ꯫ ꯉꯥꯟꯕ ꯇꯨꯝꯈ꯭ꯔꯦ ꯍꯦꯛ ꯈꯪꯕꯒ ꯇꯞꯅ ꯍꯧꯒꯠꯂꯛꯏ꯫ ꯑꯗꯨꯒ ꯉꯥꯟꯕꯗ ꯃꯨꯟꯅ ꯌꯦꯡꯗꯨꯅ, "ꯑꯩ ꯑꯩꯒꯤ ꯌꯨꯝ ꯃꯆꯥꯗꯨꯗ ꯍꯟꯖꯈ꯭ꯔꯒꯦ꯫ ꯏꯃꯥꯅ ꯄꯣꯊꯥꯈꯤꯕ ꯃꯐꯝꯗꯨꯗ ꯑꯩ ꯂꯩꯖꯈ꯭ꯔꯒꯦ꯫ ꯅꯪꯒꯤ ꯃꯔꯝꯒꯤ ꯑꯩꯒꯤ ꯏꯃꯥꯒꯤ ꯊꯋꯥꯏ ꯃꯥꯡꯕꯅꯤ꯫ ꯑꯩꯒꯤ ꯏꯃꯥꯒꯤ ꯊꯋꯥꯏ ꯂꯥꯛꯂꯤꯕ ꯅꯪꯒꯤ ꯅꯅꯥꯛꯇ ꯑꯩ ꯑꯃꯨꯛ ꯍꯟꯅ ꯂꯩꯔꯔꯣꯏ꯫ ꯅꯪꯁꯨ ꯅꯨꯡꯉꯥꯏꯅ ꯂꯩꯖꯍꯧ꯫" ꯃꯃꯥꯏ ꯂꯩꯗꯨꯅ ꯈꯣꯡ ꯊꯥꯡꯕ ꯍꯧꯈ꯭ꯔꯦ꯫ ꯀꯅꯥ ꯑꯃꯗꯁꯨ ꯍꯥꯏꯔꯝꯗ꯭ꯔꯦ, ꯌꯨꯝꯗꯨꯗꯁꯨ ꯍꯟꯅ ꯌꯦꯡꯂꯝꯗ꯭ꯔꯦ꯫ ꯑꯊꯦꯡꯕꯗꯨꯗ ꯑꯀꯤꯕ ꯃꯆꯦꯠ ꯑꯃꯠꯇ ꯐꯥꯎꯗ꯭ꯔꯦ꯫ ꯒꯥꯔꯤ ꯑꯃꯠꯇꯁꯨ ꯂꯥꯛꯇꯦ꯫ ꯂꯥꯏꯟ ꯒꯥꯔꯤꯗ ꯆꯠꯅꯕ ꯚꯔꯥꯁꯨ ꯑꯃꯠꯇ ꯌꯥꯎꯔꯛꯇꯦ꯫ ꯉꯥꯟꯕꯒꯤ ꯃꯌꯨꯝꯗꯒꯤ ꯀꯔꯤꯒꯨꯝꯕ ꯄꯣꯠ ꯑꯃꯠꯇ ꯄꯨꯔꯛꯇ꯭ꯔꯦ ꯃꯥ꯫ ꯃꯁꯥꯗ ꯊꯣꯡꯂꯤꯕ ꯐꯤꯔꯣꯟꯗꯨ ꯈꯛꯅꯤ꯫ ꯑꯉꯥꯎꯕꯤꯒꯨꯝ ꯊꯣꯛꯂꯛꯄꯅꯤ, ꯆꯝꯄꯜꯁꯨ ꯇꯣꯡꯂꯛꯇꯦ꯫ ꯃꯊꯪꯒꯤ ꯅꯨꯃꯤꯠꯇꯨꯅꯤ ꯉꯥꯟꯕꯅ ꯃꯤꯀꯞ ꯊꯣꯛꯂꯛꯄꯗ ꯐꯃꯨꯡꯗꯨ ꯏꯍꯥꯡ ꯍꯥꯡꯗꯨꯅ ꯂꯩꯔꯝꯃꯤ꯫ ꯉꯥꯟꯕ ꯃꯃꯤꯠ ꯈꯪꯁꯤꯡ ꯁꯤꯡꯉꯤ꯫ ꯕꯥꯠꯔꯨꯝꯗ ꯌꯦꯡꯉꯤ, ꯂꯩꯇꯦ, ꯂꯩꯕ ꯎꯗꯦ꯫ ꯃꯈꯥꯗ ꯀꯨꯝꯊꯔꯛꯏ꯫ ꯑꯗꯨꯗꯁꯨ ꯂꯩꯕ ꯎꯗꯦ꯫ ꯀꯣꯏꯀꯧ ꯀꯧꯏ, ꯈꯨꯝꯂꯛꯇꯦ꯫ ꯃꯥꯒꯤ ꯃꯑꯣꯡꯗꯨꯗ ꯊꯕꯥꯗꯣ ꯄꯥꯈꯠꯂꯝꯃꯤ꯫ "ꯀꯩꯗꯧꯔꯒꯦ?" ꯍꯪꯕꯁꯨ ꯈꯨꯝꯂꯝꯗ꯭ꯔꯦ꯫ ꯒꯥꯔꯤ ꯊꯧꯗꯨꯅ ꯂꯥꯛꯂꯤ꯫ ꯀꯗꯥꯏꯗ? ꯃꯥꯒꯤ ꯕꯦꯝꯒꯤ ꯃꯌꯨꯝꯗ꯫ ꯃꯌꯨꯝ ꯌꯧꯕꯒ ꯒꯥꯔꯤ ꯈꯥꯝꯂꯝꯗꯨꯅ ꯆꯪꯂꯛꯄꯅꯤ꯫ ꯌꯨꯝ ꯊꯣꯡ ꯂꯣꯟꯗꯨꯅ ꯂꯩꯔꯝꯃꯤ ꯃꯅꯨꯡꯗꯒꯤ꯫ ꯁꯣꯔ ꯑꯃ ꯍꯣꯟꯗꯣꯛꯏ, ꯑꯗꯨꯒ ꯃꯥꯡꯒꯣꯜ ꯀꯥꯈꯠꯂꯛꯏ꯫ ꯍꯟꯖꯤꯟ ꯍꯟꯖꯤꯟ ꯀꯧꯖꯩ, ꯈꯨꯝꯂꯛꯇꯦ꯫ "ꯑꯩꯅ ꯆꯠꯈꯤꯅꯣ ꯍꯥꯏꯔꯝꯕ ꯅꯠꯇ꯭ꯔꯣ? ꯂꯝ ꯍꯦꯜꯂꯤꯗ ꯕꯦꯝ ꯅꯪꯁꯦ꯫" ꯃꯅꯨꯡꯗꯒꯤ ꯈꯣꯟꯖꯦꯜ ꯑꯃꯠꯇ ꯇꯥꯔꯛꯇ꯭ꯔꯕꯗ, "ꯅꯪ ꯅꯊꯟꯇ ꯁꯤꯗ ꯂꯩꯕ ꯌꯥꯔꯣꯏ꯫ ꯌꯨꯝꯗ ꯆꯠꯁꯦ꯫ ꯊꯣꯛꯂꯛꯎ꯫" ꯅꯨꯡꯁꯤ ꯈꯨꯝꯂꯛꯏ, "ꯑꯩ ꯌꯨꯝꯗ ꯂꯩꯖꯔꯒꯦ꯫" "ꯅꯊꯟꯇ ꯀꯃꯥꯏꯅ ꯂꯩꯗꯣꯏꯅꯣ? ꯐꯥꯒꯤ ꯇꯧꯒꯅꯨ꯫ ꯌꯨꯝꯗ ꯍꯜꯂꯁꯤ ꯂꯥꯛꯑꯣ꯫ ꯑꯩ ꯅꯪꯕꯨ ꯂꯧꯕ ꯂꯥꯛꯏꯕꯅꯦ꯫" "ꯅꯪꯒꯤ ꯃꯔꯝꯅ ꯑꯩꯒꯤ ꯏꯃꯥꯒꯤ ꯊꯋꯥꯏ ꯃꯥꯡꯕꯅꯦ꯫ ꯑꯩꯒꯤ ꯏꯃꯥꯒꯤ ꯊꯋꯥꯏ ꯂꯧꯈꯤꯕ ꯅꯪꯒꯤ ꯅꯅꯥꯛꯇ ꯑꯩ ꯂꯩꯔꯣꯏ꯫ ꯅꯪꯉꯣꯟꯗꯒꯤ ꯑꯩꯒꯤ ꯏꯃꯥꯅ ꯌꯥꯝꯅ ꯍꯦꯜꯂꯦ ꯂꯨꯝꯕ꯫" ꯋꯥꯍꯩꯁꯤꯅ ꯉꯥꯟꯕꯒꯤ ꯊꯃꯣꯏ ꯃꯁꯨꯝ ꯀꯌꯥ ꯊꯣꯛꯅ ꯀꯥꯏꯈ꯭ꯔꯦ ꯍꯥꯏꯕꯗꯨꯃ ꯅꯨꯡꯁꯤꯅ ꯈꯪꯈꯤꯗ꯭ꯔꯦ꯫ ꯉꯥꯟꯕ ꯋꯥꯍꯩ ꯑꯃ ꯍꯥꯏꯕꯗꯤ ꯆꯠꯂꯁꯤ ꯍꯥꯏꯕ ꯉꯝꯈꯤꯗ꯭ꯔꯦ꯫ ꯃꯥꯕꯨ ꯃꯥꯒꯤ ꯅꯨꯡꯁꯤꯕꯤ ꯕꯦꯝꯁꯤ ꯊꯥꯗꯣꯛꯂꯒꯗ꯭ꯔꯥ? ꯉꯝꯒꯗꯧꯔꯤꯕ꯭ꯔꯥ ꯃꯥꯒꯤ ꯕꯦꯝ ꯌꯥꯎꯗꯅ ꯍꯤꯡꯕ? ꯃꯥꯒꯤ ꯊꯃꯣꯏꯒꯤ ꯑꯋꯥꯕꯗꯨꯅ ꯂꯥꯞꯅ ꯊꯝꯈ꯭ꯔꯒ ꯃꯥꯅ ꯃꯇꯣꯝꯇ ꯀꯃꯥꯏꯅ ꯂꯩꯍꯧꯕ? ꯑꯌꯨꯛ ꯅꯨꯡꯊꯤꯜꯗꯤ ꯃꯐꯩ, ꯅꯨꯡꯗꯥꯡꯗ ꯃꯥꯒꯤ ꯑꯉꯥꯡ ꯑꯣꯏꯔꯤꯕꯤ ꯕꯦꯝꯁꯤ ꯀꯔꯝꯅ ꯂꯩꯗꯧꯔꯤ? ꯁꯤ ꯈꯟꯕꯗꯗ ꯁꯪꯁꯥꯔꯒꯤ ꯄꯣꯠꯂꯨꯝ ꯄꯨꯝꯕ ꯃꯀꯣꯛꯇ ꯊꯣꯝꯒꯠꯂꯛꯄꯒꯨꯝ ꯃꯁꯥꯗꯨ ꯉꯥꯛꯄ ꯉꯝꯗ ꯊꯣꯡꯖꯤꯜꯗꯨꯗ ꯒꯤꯠ ꯐꯝꯊꯈꯤ꯫ ꯒꯥꯔꯤ ꯈꯥꯝꯕꯗꯨ ꯎꯕꯗꯒꯤ ꯑꯣꯏꯔ ꯃꯥꯜꯂꯦ, ꯂꯩꯍꯤꯗꯨ ꯆꯪꯂꯛꯏ꯫ ꯉꯥꯟꯕ ꯂꯩꯔꯝꯕ ꯎꯕꯗ ꯉꯛꯅ, "ꯗꯗꯥ ꯉꯥꯟꯕ!" ꯉꯥꯟꯕ ꯃꯃꯥꯏꯗꯨ ꯑꯃꯨꯛꯇꯪ ꯅꯥꯟꯊꯣꯛꯏ, ꯑꯗꯨꯒ, "ꯀꯔꯤ ꯇꯧꯔꯤꯅꯣ? ꯕꯦꯝꯁꯨ ꯂꯥꯛꯄ꯭ꯔꯣ?" ꯉꯥꯟꯕ ꯊꯣꯡꯗ ꯌꯦꯡꯗꯨꯅ, "ꯊꯣꯡ ꯂꯣꯟꯁꯤꯟꯗꯨꯅ ꯂꯩꯔꯤꯕꯁꯤꯅꯤ꯫" ꯂꯩꯍꯤ ꯒ꯭ꯌꯥꯟ ꯇꯥꯔꯗꯨꯅ, "ꯑꯩ ꯊꯦꯝꯒꯦ" ꯍꯥꯏꯔꯒ ꯊꯣꯡ ꯍꯥꯡꯅꯕ ꯀꯧꯕꯅꯤ꯫ "ꯇꯥꯔꯔꯣꯏ꯫ ꯃꯥ ꯇꯥꯔꯔꯣꯏ꯫ ꯑꯩꯅ ꯃꯈꯣꯡ ꯄꯥꯏꯖꯗꯨꯅ ꯍꯥꯏꯔꯕꯁꯨ ꯃꯥ ꯑꯩꯒꯤ ꯅꯥꯛꯇ ꯂꯩꯌꯨ ꯌꯥꯔꯔꯣꯏ꯫ ꯃꯥ ꯑꯩꯒꯤ ꯃꯔꯛꯇ ꯄꯜ ꯑꯃꯅ ꯈꯥꯗꯨꯅ ꯊꯝꯈ꯭ꯔꯦ꯫ ꯑꯩꯒꯤ ꯏꯈꯨꯠꯅ ꯁꯤꯕ ꯉꯝꯂꯔꯣꯏꯗꯕ ꯄꯜ꯫ ꯃꯥ ꯑꯩꯉꯣꯟꯗ ꯃꯁꯛ ꯐꯥꯎꯕ ꯎꯠꯂꯔꯣꯏ꯫" ꯇꯞꯅ ꯍꯧꯒꯠꯇꯨꯅ ꯊꯣꯡꯂꯣꯝꯗ ꯌꯦꯡꯉꯤ, ꯑꯗꯨꯒ ꯊꯣꯡꯗ ꯇꯞꯅ ꯄꯥꯏꯗꯨꯅ, ꯇꯦꯛꯇ ꯀꯥꯏꯗꯅ, ꯑꯅꯥꯕ ꯃꯆꯦꯠ ꯑꯃꯠꯇ ꯌꯥꯎꯗꯅ ꯅꯨꯡꯉꯥꯏꯅ ꯂꯩꯌꯨꯀꯣ ꯕꯦꯝ꯫ ꯀꯔꯤꯒꯨꯝꯕ ꯅꯪꯅ ꯀꯤꯔꯛꯂꯕ, ꯑꯩꯕꯨ ꯅꯤꯡꯁꯤꯡꯉꯨ꯫ ꯅꯪꯅ ꯈꯨꯗꯣꯡꯊꯤꯕ ꯑꯃ ꯇꯥꯔꯛꯂꯕ, ꯅꯪꯒꯤ ꯗꯗꯥ ꯄꯥꯡꯗꯕ ꯑꯃ ꯂꯩꯔꯤ꯫ ꯑꯩ ꯍꯟꯗꯛꯇꯤ ꯅꯪꯕꯨ ꯈꯨꯗꯣꯡꯊꯤꯕ ꯑꯃꯠꯇ ꯐꯪꯍꯟꯗ ꯊꯝꯕ ꯉꯝꯕ꯭ꯔꯥ ꯌꯦꯡꯒꯦ꯫" ꯃꯃꯥꯏ ꯂꯩꯗꯨꯅ ꯈꯣꯡ ꯊꯥꯡꯗꯨꯅ ꯆꯠꯈ꯭ꯔꯦ꯫ ꯂꯩꯍꯤꯗꯤ ꯉꯥꯟꯕꯒꯤ ꯃꯥꯏꯀꯩ ꯌꯦꯡꯍꯧꯏ ꯅꯨꯡꯉꯥꯏꯇ꯫ ꯃꯥꯒꯤ ꯃꯇꯥꯁꯤ ꯉꯥꯟꯕꯒꯤ ꯃꯈꯨꯠꯇ ꯁꯤꯟꯅꯈꯤꯕ ꯃꯥ ꯄꯥꯝꯃꯤ꯫ ꯕꯦꯝ ꯃꯊꯟꯇ ꯊꯝꯕ ꯄꯥꯝꯗꯦ꯫ ꯑꯗꯨꯕꯨ ꯀꯔꯤ ꯎꯄꯥꯏ ꯂꯩ? ꯑꯣ, ꯕꯦꯝ, ꯅꯪꯗꯤ ꯋꯥꯔꯅꯤꯗꯣ꯫